ꯃꯌꯥꯝ ꯄꯨꯝꯅꯃꯛꯄꯨ ꯕꯦꯟꯆꯥ ꯃꯩꯇꯩꯅ ꯈꯨꯔꯨꯝꯖꯔꯤ. ꯉꯁꯤꯁꯨ ꯑꯃꯨꯛ ꯑꯅꯧꯕ ꯚꯤꯗꯤꯑꯣ ꯑꯃ ꯄꯨꯔꯒ ꯂꯥꯛꯑꯒꯦ. ꯃꯌꯥꯝ ꯑꯩ ꯉꯁꯤꯗꯤ ꯁꯧꯒ꯭ꯔꯤꯁꯦ ꯊꯣꯡꯉꯅꯤ ꯉꯁꯤꯒꯤ. ꯑꯗꯒꯤꯗꯤ ꯎꯌꯦꯟꯁꯦ ꯅꯍꯥꯟ ꯕꯖꯥꯔꯗꯩ ꯂꯧꯔꯛꯄꯅꯤ. ꯎꯌꯦꯟꯁꯦ ꯆꯥꯗ꯭ꯔꯤ. ꯑꯗꯣ ꯉꯁꯤ ꯑꯁꯤꯁꯦ ꯑꯃ ꯃꯦꯠꯂꯒꯦ. ꯑꯗꯒꯤ ꯁꯧꯒ꯭ꯔꯤꯁꯦ ꯊꯣꯡꯉꯅꯤ. ꯑꯗꯒꯤ ꯀꯥꯔꯣꯠ ꯑꯈꯥꯕꯤꯒ ꯑꯂꯨ ꯃꯆꯥ ꯁꯦꯝꯃꯒ ꯉꯧꯔꯒꯦ. ꯑꯗꯨ ꯃꯌꯥꯝ ꯑꯩꯒꯤ ꯈꯥꯡꯁꯦ ꯇꯦꯁ ꯑꯣꯐ ꯏꯟꯗꯤꯌꯥꯅ ꯂꯧꯔꯒꯦꯅ ꯍꯥꯏꯈ꯭ꯔꯦ. ꯑꯩ ꯈꯥꯡꯁꯦ ꯃꯉꯣꯟꯗ ꯄꯤꯊꯣꯛꯂꯅꯤ. ꯑꯗꯨꯅꯤ ꯃꯌꯥꯝ, ꯑꯗꯨꯅ ꯑꯩ ꯍꯧꯖꯤꯛ ꯀꯔꯤꯗ ꯊꯣꯡꯗꯣꯏꯅꯣ ꯍꯥꯏꯅ ꯆꯤꯟꯇꯥ ꯇꯧꯔꯤ. ꯑꯗꯨꯅ ꯉꯁꯤꯒꯤꯗꯤ ꯑꯩꯒꯤ ꯐꯖꯕ ꯈꯥꯡꯁꯤꯗ ꯊꯣꯡꯖꯔꯒꯦ. ꯑꯗꯣ ꯃꯊꯪꯗ ꯇꯦꯁ ꯑꯣꯐ ꯏꯟꯗꯤꯌꯥꯗ ꯄꯤꯊꯣꯛꯂꯒꯦ. ꯇꯦꯁ ꯑꯣꯐ ꯏꯟꯗꯤꯌꯥꯅ ꯑꯩꯒꯤ ꯈꯥꯡ ꯌꯥꯝ ꯄꯥꯝꯃꯦꯅ ꯍꯥꯏꯔꯛꯑꯦ ꯃꯁꯛ ꯐꯖꯕꯁꯤꯗ. ꯑꯗꯣ ꯐꯔꯦ, ꯃꯉꯣꯟꯗ ꯄꯤꯊꯣꯛꯑꯒꯦ. ꯑꯩꯈꯣꯏꯒꯤ ꯇꯦꯁ ꯑꯣꯐ ꯏꯟꯗꯤꯌꯥꯁꯤꯁꯨ ꯌꯨꯇꯨꯕꯔꯅꯤ ꯃꯌꯥꯝ. ꯑꯅꯧꯕ ꯃꯤ ꯌꯥꯎꯔꯒꯗꯤ ꯑꯩꯈꯣꯏꯒꯤ ꯇꯦꯁ ꯑꯣꯐ ꯏꯟꯗꯤꯌꯥꯒꯤ ꯏꯟꯗꯤꯌꯥꯗꯁꯨ ꯁꯕꯁꯀ꯭ꯔꯥꯏꯕ ꯇꯧꯁꯟꯕꯤꯌꯨ. ꯑꯗꯨꯅꯤ ꯁꯞꯄꯣꯔꯠ ꯇꯧꯁꯟꯕꯤꯌꯨ, ꯁꯕꯁꯀ꯭ꯔꯥꯏꯕ ꯇꯧꯁꯟꯕꯤꯌꯨ. ꯑꯗꯨꯅꯤ, ꯑꯗꯣ ꯉꯁꯤꯒꯤꯗꯤ ꯁꯤꯅꯤ ꯃꯌꯥꯝ. ꯑꯩ ꯍꯥꯎꯒꯗ꯭ꯔꯥ ꯈꯪꯗꯦ. ꯏꯆꯥꯅꯨꯄꯥ ꯑꯍꯟꯁꯦ ꯌꯥꯝ ꯄꯥꯝꯃꯦ. ꯑꯩꯈꯣꯏꯒꯤ ꯀꯩ ꯍꯥꯏꯒꯦ, ꯁꯤ ꯀꯔꯤ ꯎꯌꯦꯟꯅꯣꯗꯤ ꯑꯩꯁꯨ ꯍꯥꯏꯕ ꯉꯝꯗ꯭ꯔꯦ. ꯑꯗꯣ ꯎꯌꯦꯟꯕꯨꯗꯤ ꯃꯌꯥꯝ ꯆꯥꯔꯒ ꯁꯤ ꯎꯌꯦꯟꯁꯦ ꯀꯔꯤꯅꯣ ꯈꯪꯗꯦ. ꯑꯗꯣ ꯅꯍꯥꯟ ꯑꯃꯈꯛ ꯃꯦꯠꯅ ꯆꯥꯈ꯭ꯔꯦ. ꯁꯤꯁꯦ ꯍꯥꯎꯗꯤ ꯌꯥꯝ ꯍꯥꯎꯔꯦ. ꯑꯁꯤꯒꯤ ꯎꯌꯦꯟꯁꯦ ꯍꯧꯖꯤꯛ ꯑꯩ ꯑꯁꯤꯁꯦ ꯃꯦꯠꯂꯅꯤ ꯉꯁꯤ. ꯑꯗꯨꯅꯤ ꯑꯥꯂꯨ ꯍꯥꯞꯄꯒ ꯃꯦꯠꯂꯒꯦ. ꯑꯥꯂꯨ ꯍꯥꯞꯄꯒ ꯑꯗꯩꯗꯤ ꯎꯇꯣꯡꯉꯥꯒ ꯀꯩꯅꯣꯒ ꯎ ꯃꯣꯔꯣꯛꯀꯁꯤꯒ ꯇꯧꯔꯒ ꯃꯦꯠꯂꯅꯤ. ꯑꯥꯂꯨ ꯃꯆꯥ ꯑꯃ ꯍꯥꯞꯆꯤꯜꯂꯅꯤ. ꯑꯗꯨꯅꯤ ꯃꯌꯥꯝ. ꯃꯌꯥꯝ ꯁꯧꯒ꯭ꯔꯤ ꯊꯣꯡꯕ ꯂꯣꯏꯔꯦ. ꯁꯧꯒ꯭ꯔꯤꯁꯦ ꯍꯥꯎꯒꯗ꯭ꯔꯥ ꯈꯪꯗꯦ. ꯍꯥꯎꯅꯦꯅꯗꯤ ꯃꯥꯜꯂꯤ. ꯁꯧꯒ꯭ꯔꯤ ꯊꯣꯡꯕ ꯂꯣꯏꯔꯦ. ꯑꯗꯨ ꯑꯃꯨꯛ ꯍꯧꯖꯤꯛ ꯀꯥꯔꯣꯠ ꯑꯈꯥꯕꯤ ꯑꯃꯨꯛ ꯉꯧꯔꯅꯤ. ꯀꯥꯔꯣꯠ ꯑꯈꯥꯕꯤꯁꯦ ꯉꯁꯤꯗꯤ ꯇꯤꯜꯍꯧꯁꯤꯅ ꯉꯧꯔꯅꯤ. ꯁꯦ ꯑꯥꯂꯨ ꯃꯆꯥꯁꯤꯅꯦ. ꯀꯥꯔꯣꯠ ꯑꯈꯥꯕꯤꯁꯦ ꯉꯁꯤꯗꯤ ꯇꯤꯜꯍꯧꯅ ꯉꯧꯔꯒꯦ. ꯇꯤꯜꯍꯧ ꯍꯥꯞꯆꯤꯜꯂꯒꯦ. ꯂꯩꯔꯝꯗꯤ ꯇꯤꯜꯍꯧꯗꯤ ꯍꯥꯏꯔꯤꯅꯦ ꯇꯦꯁ ꯑꯣꯐ ꯏꯟꯗꯤꯌꯥꯅ ꯀꯩꯗꯧꯗꯣꯏꯕ ꯑꯩꯁꯨ ꯈꯪꯗ꯭ꯔꯦꯅꯦ. ꯑꯩꯕꯨ ꯆꯥꯛ ꯀꯔꯤꯗ ꯊꯣꯡꯗꯣꯏꯅꯣ ꯈꯪꯗ꯭ꯔꯦ. ꯇꯦꯁ ꯑꯣꯐ ꯏꯟꯗꯤꯌꯥ. ꯀꯥꯔꯣꯠ ꯑꯈꯥꯕꯤ ꯍꯥꯞꯄꯦ. ꯀꯥꯔꯣꯠ ꯑꯈꯥꯕꯤꯁꯦ ꯍꯥꯞꯆꯤꯜꯂꯦ. ꯑꯗꯨ ꯉꯥꯏꯍꯥꯛ ꯃꯇꯨꯡ ꯊꯝꯃꯒ ꯊꯝꯃꯒꯦ. ꯁꯦ ꯑꯃꯦꯠꯄ ꯂꯣꯏꯔꯦ. ꯑꯗꯩꯗꯤ ꯀꯥꯔꯣꯠ ꯑꯈꯥꯕꯤꯁꯨ ꯉꯧꯗꯅ ꯂꯣꯏꯔꯁꯦ. ꯍꯧꯖꯤꯛ ꯂꯟꯁ ꯇꯧꯔꯒꯦ. ꯑꯗꯣ ꯃꯌꯥꯝ ꯑꯩ ꯃꯇꯥꯡꯁꯤꯗ ꯚꯤꯗꯤꯑꯣꯁꯦ ꯂꯣꯏꯁꯤꯟꯖꯔꯒꯦ. ꯌꯥꯝꯅ ꯅꯨꯡꯁꯤꯕꯤꯔꯝꯃꯨ ꯑꯩꯒꯤ ꯚꯤꯗꯤꯑꯣꯁꯤꯗ. ꯑꯗꯨꯅꯤ ꯕꯥꯏ.